ꯀꯨꯝꯖꯥ 2021ꯗ ꯄꯥꯡꯊꯣꯛꯈꯤꯕ 12ꯁꯨꯕ ꯖꯦꯅꯔꯦꯜ ꯑꯦꯁꯦꯝꯕ꯭ꯂꯤ ꯏꯂꯦꯛꯁꯟꯒꯤ ꯃꯥꯡꯑꯣꯏꯅꯅ ꯀꯨꯝꯖꯥ 2021 ꯗꯤꯁꯦꯝꯕꯔ 21ꯗ ꯍꯩꯔꯣꯛ ꯀꯦꯟꯗ꯭ꯔꯗ ꯊꯣꯛꯈꯤꯕ ꯈꯠꯅ ꯆꯩꯅꯕꯒꯤ ꯊꯧꯗꯣꯛ ꯑꯃꯗ ꯅꯣꯡꯃꯩꯅ ꯄꯥꯟꯗꯨꯅ ꯂꯩꯈꯤꯗ꯭ꯔꯕ ꯃꯍꯩꯔꯣꯏ ꯅꯤꯡꯊꯧꯖꯝ ꯔꯣꯍꯤꯠꯀꯤ ꯑꯅꯤꯔꯛꯁꯨꯕ ꯅꯤꯡꯁꯤꯡ ꯊꯧꯔꯝ ꯉꯁꯤ ꯍꯩꯔꯣꯛ ꯃꯌꯥꯏ ꯂꯩꯀꯥꯏꯗ ꯂꯩꯕ ꯔꯣꯍꯤꯠ ꯅꯤꯡꯁꯤꯡ ꯈꯨꯕꯝꯗ ꯄꯥꯡꯊꯣꯛꯈ꯭ꯔꯦ꯫ ꯃꯇꯝ ꯑꯗꯨꯗ ꯍꯩꯔꯣꯛꯇ ꯊꯣꯛꯈꯤꯕ ꯏꯔꯥꯡ ꯑꯗꯨꯗ ꯚꯣꯠꯁꯨ ꯌꯥꯎꯖꯗꯕ ꯃꯌꯨꯝꯗ ꯂꯩꯖꯕ ꯀꯣꯂꯦꯖ ꯇꯝꯂꯤꯕ ꯔꯣꯍꯤꯠ ꯅꯨꯃꯤꯠ ꯑꯗꯨꯒꯤ ꯅꯨꯃꯤꯗꯥꯡꯗ ꯅꯣꯡꯃꯩꯅ ꯀꯥꯞꯇꯨꯅ ꯍꯥꯠꯂꯝꯈꯤꯕꯅꯤ꯫ ꯑꯗꯨꯒ ꯃꯍꯥꯛꯀꯤ ꯑꯄꯣꯛꯄ ꯑꯦꯟ ꯄ꯭ꯔꯦꯝꯆꯟꯗ꯭ꯔꯁꯨ ꯅꯣꯡꯃꯩꯅ ꯀꯥꯞꯂꯝꯕ ꯑꯗꯨꯗ ꯁꯣꯛꯄꯗꯒꯤ ꯑꯔꯨꯕ ꯐꯤꯕꯝꯗ ꯂꯥꯏꯀꯠꯅꯈꯤꯕꯅꯤ꯫ ꯊꯧꯔꯝ ꯑꯗꯨꯒ ꯃꯔꯤ ꯂꯩꯅꯅ ꯏꯃꯨꯡ ꯃꯅꯨꯡ ꯑꯃꯗꯤ ꯂꯦꯡꯕꯤꯔꯛꯄꯁꯤꯡꯅ ꯂꯩꯈꯤꯗ꯭ꯔꯕ ꯔꯣꯍꯤꯠꯀꯤ ꯅꯤꯡꯁꯤꯡ ꯈꯨꯕꯝꯗ ꯂꯩ ꯀꯠꯇꯨꯅ ꯑꯃꯗꯤ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯀꯔꯤꯁꯨ ꯂꯩꯇꯕ ꯂꯨꯆꯤꯡꯕ ꯑꯃ ꯈꯟꯅꯅꯕꯒꯤꯗꯃꯛꯇ ꯈꯠꯅ ꯆꯩꯅꯕ ꯊꯣꯛꯇꯨꯅ ꯚꯣꯇꯔ ꯐꯥꯎꯕ ꯑꯣꯏꯗ꯭ꯔꯤꯕ ꯃꯍꯩꯔꯣꯏ ꯑꯁꯤꯗ ꯊꯣꯛꯈ꯭ꯔꯤꯕ ꯊꯧꯗꯣꯛ ꯑꯁꯤ ꯑꯇꯣꯞꯄ ꯏꯃꯨꯡꯁꯤꯡꯗ ꯊꯣꯛꯇꯕꯁꯨ ꯑꯣꯏꯁꯅꯨ ꯍꯥꯏꯔꯗꯨꯅ ꯂꯩꯈꯤꯗ꯭ꯔꯕ ꯔꯣꯍꯤꯠꯀꯤ ꯃꯌꯥꯝꯕ ꯔꯣꯁꯟꯅ ꯍꯥꯏꯈꯤꯕꯗ, ꯃꯁꯤꯒꯨꯝꯕ ꯊꯧꯗꯣꯛ ꯑꯁꯤ ꯃꯈꯥ ꯇꯥꯅ ꯑꯃꯨꯛ ꯍꯟꯅ ꯊꯣꯛꯇꯅꯕ ꯂꯩꯉꯥꯛ ꯑꯁꯤꯅꯁꯨ ꯑꯍꯦꯟꯕ ꯃꯤꯠꯌꯦꯡ ꯆꯪꯕꯤꯌꯨ ꯍꯥꯏꯈꯤ꯫ ꯊꯧꯗꯣꯛ ꯑꯁꯤ ꯆꯍꯤ 2ꯗꯤ ꯃꯄꯨꯡ ꯐꯥꯈ꯭ꯔꯦ꯫ ꯀꯦꯁ ꯑꯁꯤꯁꯨ ꯍꯧꯖꯤꯛ ꯃꯈꯥ ꯆꯠꯊꯗꯨꯅ ꯂꯩꯔꯤꯕꯅꯤ꯫ ꯑꯍꯦꯟꯕ ꯃꯤꯠꯌꯦꯡ ꯆꯪꯕꯤꯗꯨꯅ ꯑꯆꯨꯝꯕ ꯋꯥꯌꯦꯜ ꯐꯪꯍꯟꯕꯗ ꯃꯇꯝ ꯆꯪꯍꯟꯕꯤꯗ꯭ꯔꯕꯗꯤ ꯃꯇꯨꯡꯗꯁꯨ ꯑꯁꯤꯒꯨꯝꯕ ꯊꯧꯗꯣꯛ ꯑꯁꯤ ꯊꯣꯛꯇꯕꯁꯨ ꯌꯥꯏ ꯍꯥꯏꯔꯗꯨꯅ ꯃꯇꯨꯡꯗ ꯂꯥꯏꯕꯛ ꯊꯤꯕ ꯊꯧꯗꯣꯛ ꯑꯁꯤ ꯊꯣꯛꯇꯅꯕ ꯃꯤꯌꯥꯝꯗ ꯑꯄꯤꯜ ꯇꯧꯔꯛꯂꯤ꯫ ꯄꯟꯕ ꯌꯥꯕꯗꯤ ꯃꯤꯍꯥꯠ ꯑꯗꯨꯒ ꯃꯔꯤ ꯂꯩꯅꯅ ꯁ꯭ꯄꯦꯁꯤꯑꯦꯜ ꯏꯟꯚꯦꯁꯇꯤꯒꯦꯁꯟ ꯇꯤꯝ, SIT, ꯁꯦꯝꯈꯤꯕꯒ ꯂꯣꯏꯅꯅ ꯀꯨꯝꯖꯥ 2021ꯒꯤ ꯗꯤꯁꯦꯝꯕꯔ 24ꯗ ꯊꯧꯗꯣꯛ ꯑꯗꯨꯗ ꯆꯦꯟꯅꯕꯅꯤ ꯍꯥꯏꯕ ꯃꯤꯑꯣꯏ ꯇꯔꯨꯛ ꯄꯨꯂꯤꯁꯅ ꯐꯥꯒꯠꯈꯤ꯫ ꯃꯇꯝ ꯑꯗꯨꯗ ꯃꯤꯍꯥꯠ ꯑꯗꯨꯒ ꯃꯔꯤ ꯂꯩꯅꯅ ꯐꯥꯈꯤꯕ ꯃꯤꯑꯣꯏ ꯇꯔꯨꯛꯃꯛ ꯀꯨꯝꯖꯥ 2022ꯒꯤ ꯃꯥꯔꯆ 1ꯗ ꯁꯦꯁꯟ ꯖꯖ ꯊꯧꯕꯥꯜꯒꯤ ꯀꯣꯔꯠꯅ ꯕꯦꯜꯗ ꯊꯥꯗꯣꯛꯈꯤꯕ ꯂꯩꯈ꯭ꯔꯕꯅꯤ꯫ ꯀꯩꯁꯨ ꯂꯩꯇꯕ ꯃꯌꯥꯝꯒꯤ ꯂꯤꯗꯔ ꯑꯃ ꯈꯟꯕꯒꯤ ꯏꯂꯦꯛꯁꯟꯒꯤꯗ ꯁꯨꯃꯥꯏꯅ ꯑꯩꯈꯣꯏ ꯏꯃꯨꯡꯗ ꯗꯁꯥ ꯇꯥꯍꯟꯕꯤꯔꯝꯕ, ꯑꯗꯒꯤ ꯑꯉꯥꯡꯁꯦ ꯚꯣꯇꯔꯐꯥꯎ ꯆꯟꯕ ꯑꯉꯥꯡ ꯅꯠꯇꯦ꯫ ꯁꯤꯅ ꯃꯔꯝ ꯑꯣꯏꯔꯒ ꯁꯨꯃꯥꯏꯅ ꯃꯤ ꯍꯥꯠꯅ ꯁꯨꯅꯕ ꯌꯥꯎꯕꯁꯦ ꯑꯇꯣꯞ ꯑꯇꯣꯞꯄ ꯐꯦꯃꯤꯂꯤ ꯁꯥꯏꯠꯇ ꯊꯣꯛꯇꯅꯕꯁꯨ ꯍꯥꯏꯖꯔꯤ, ꯊꯣꯛꯁꯨ ꯊꯣꯛꯍꯟꯕꯤꯒꯅꯨ꯫ ꯑꯗꯨꯒ ꯇꯧꯔꯤꯕꯁꯦ ꯒꯣꯔꯃꯦꯟꯅꯁꯨ ꯈꯤꯇꯪ ꯁꯤꯒꯨꯝꯕ ꯊꯕꯛꯁꯦ ꯃꯈꯥ ꯇꯥꯅ ꯑꯃꯨꯛ ꯍꯟꯅ ꯊꯣꯛꯇꯅꯕ ꯍꯥꯏꯇꯥꯔꯦ꯫ ꯁꯤꯗ ꯑꯩꯈꯣꯏꯗꯗꯤ ꯊꯣꯛꯈ꯭ꯔꯦ, ꯑꯗꯨꯅ ꯃꯈꯥ ꯇꯥꯅ ꯊꯣꯛꯇꯅꯕꯅ ꯑꯄꯤꯜ ꯇꯧꯖꯒꯦ꯫ ꯑꯗꯨꯒ ꯍꯧꯖꯤꯛꯁꯨ ꯀꯦꯁ ꯑꯗꯨꯝ ꯆꯠꯊꯔꯤ꯫ ꯑꯁꯤ ꯆꯍꯤ 2ꯗꯤ ꯃꯄꯨꯡ ꯐꯥꯈ꯭ꯔꯦ꯫ ꯑꯗꯨꯒ ꯍꯥꯏꯗꯤ ꯄ꯭ꯔꯣꯒ꯭ꯔꯦꯁꯁꯤ ꯏꯔꯩ ꯂꯩꯇꯕ ꯒꯣꯔꯃꯦꯟꯒꯤ ꯁꯥꯏꯠꯇꯒꯤ ꯁꯞꯄꯣꯔꯠꯁꯦ ꯈꯤꯇꯪ ꯐꯪꯗꯕꯒꯤ ꯃꯑꯣꯡꯗ ꯇꯧꯋꯤ꯫ ꯁꯤꯃꯁꯨ ꯀꯣ ꯍꯦꯟꯅ ꯍꯥꯏꯗꯤ ꯃꯈꯥ ꯇꯥꯅ ꯁꯨꯝ ꯊꯣꯛꯀꯅꯦꯕ꯫ ꯁꯨꯃꯥꯏꯅ ꯁꯤꯒꯨꯝꯕ ꯊꯕꯛꯁꯦ ꯅꯦꯒ꯭ꯂꯦꯛ ꯇꯧꯔ ꯆꯠꯈꯤ ꯇꯥꯔꯒꯗꯤ꯫ ꯑꯗꯨꯅ ꯁꯤꯗꯁꯨ ꯍꯦꯟꯅ ꯈꯔ ꯃꯤꯠꯌꯦꯡ ꯆꯪꯉꯒ ꯁꯤꯈꯤꯕ ꯍꯥꯏꯁꯤ ꯂꯣꯏꯔꯦ, ꯁꯤꯗ ꯑꯃꯨꯛ ꯍꯟꯅ ꯍꯜꯂꯛꯄ ꯌꯥꯕ ꯅꯠꯇꯦ꯫ ꯑꯗꯨꯅ ꯇꯥꯍꯧꯔꯤꯕ, ꯗꯁꯥ ꯇꯥꯍꯧꯕ ꯏꯃꯨꯡꯗꯗꯤ ꯁꯤꯒꯤ ꯆꯩꯊꯦꯡꯁꯦ ꯈꯪꯕ, ꯇꯥꯗꯕꯅ ꯈꯪꯗꯕꯗꯣ ꯊꯦꯡꯅꯕ ꯑꯇꯣꯞꯄꯁꯨ ꯌꯥꯎꯈꯤꯕꯅꯤ ꯃꯥ ꯏꯂꯦꯛꯁꯟꯗ꯫ ꯑꯗꯣ ꯃꯈꯥ ꯇꯥꯅ ꯑꯃꯨꯛ ꯍꯟꯅ ꯊꯣꯛꯍꯟꯕꯤꯗꯅꯕ ꯒꯣꯔꯃꯦꯟꯒꯤ ꯁꯥꯏꯠꯇꯒꯤꯁꯨ, ꯑꯗꯒꯤ ꯃꯔꯨꯑꯣꯏꯅ ꯑꯩꯈꯣꯏꯒꯤ ꯀꯦꯟꯗ꯭ꯔꯁꯤꯗ, ꯍꯩꯔꯣꯛ ꯀꯦꯟꯗ꯭ꯔꯁꯤꯗꯗꯤ ꯑꯩꯈꯣꯏꯒꯤ ꯁꯥꯏꯠꯇꯒꯤ ꯑꯄꯤꯜ ꯇꯧꯖꯔꯤ꯫